ꯃꯤꯌꯥꯝ ꯍꯨꯝꯅ ꯁꯧꯒꯠꯈꯤꯕ ꯑꯔꯥꯝꯕꯥꯏ ꯇꯦꯡꯒꯣꯜꯒꯤ ꯀꯪꯂꯥ ꯃꯤꯐꯝ ꯃꯥꯏ ꯄꯥꯛꯅ ꯄꯥꯡꯊꯣꯛꯈ꯭ꯔꯦ꯫ MLA, minister ꯑꯃꯁꯨꯡ MPꯁꯤꯡꯕꯨ ꯃꯤꯊꯤꯕꯣꯡ ꯃꯤꯇꯝꯕꯥꯜ ꯑꯣꯏꯔꯔꯣꯏ ꯍꯥꯏꯅ ꯋꯥꯁꯛꯍꯟꯈ꯭ꯔꯦ꯫ ꯑꯔꯥꯝꯕꯥꯏ ꯇꯦꯡꯒꯣꯜꯒꯤ ꯃꯥꯏꯀꯩꯗꯒꯤ MLA ꯑꯍꯨꯝꯗ ꯃꯁꯥ ꯁꯣꯛꯅ ꯋꯥꯈꯜ ꯇꯥꯃꯤꯟꯅꯈꯤꯕ꯭ꯔꯥ? ꯑꯔꯥꯝꯕꯥꯏ ꯇꯦꯡꯒꯣꯜꯒꯤ ꯉꯔꯥꯡꯒꯤ ꯀꯪꯂꯥ ꯃꯤꯐꯝꯗ ꯈꯨꯌꯦꯛ ꯄꯤꯈꯤꯕꯁꯤꯡ: ꯆꯤꯐ ꯃꯤꯅꯤꯁꯇꯔ N Biren, ꯃꯤꯅꯤꯁꯇꯔꯁꯤꯡꯗ Th Biswajit, Y Khemchand, Govindas Konthoujam, doctor S Ranjan, L Susindro, H Dingo, Th Basantakumar, speaker Th Satyabrata, MLAꯁꯤꯡꯗ L Rameshwor, Th Lokeshwor, Th Shyamkumar, Kh Ibomcha, Kh Joykisan, Kh Raghumani, RK Imo, Nishikant Sapam, Th Arunkumar, S Rajen, S Kunjakeswor, K Shyam, SKB, Kh Loken, K Robindro, I Nalini, Th Shanti, T Robindro, S Premchandra, O Ibobi, K Meghachandra, Th Radheshyam, P Brojen, Surjakumar Okram, doctor U Deben, M Rameshwor, doctor Y Radheshyam, K Ranjit ꯑꯃꯁꯨꯡ ꯄꯥꯔꯂꯥꯃꯦꯟꯠꯀꯤ ꯃꯦꯝꯕꯔꯁꯤꯡꯗ ꯌꯨꯅꯤꯌꯟ ꯃꯤꯅꯤꯁꯇꯔ ꯑꯣꯐ ꯁ꯭ꯇꯦꯠ ꯗꯥꯛꯇꯔ RK Ranjan ꯑꯃꯁꯨꯡ 39ꯁꯨꯕꯗ ꯅꯤꯡꯊꯧ ꯂꯩꯁꯦꯝꯕ ꯁꯅꯥꯖꯥꯎꯕꯅꯤ꯫ ꯑꯔꯥꯝꯕꯥꯏ ꯇꯦꯡꯒꯣꯜꯅ ꯋꯥꯁꯛ ꯂꯧꯍꯟꯈꯤꯕ ꯋꯥꯔꯣꯜ: ꯑꯩ ꯏꯁꯥꯅ ꯏꯔꯩꯕꯥꯛ, ꯏꯐꯨꯔꯨꯞ, ꯏꯅꯥꯠ ꯂꯥꯏꯅꯤꯡꯒꯤ ꯉꯝꯖꯕ ꯈꯔꯗꯪ ꯑꯣꯏꯔꯕꯁꯨ ꯍꯣꯠꯅꯖꯒꯅꯤ꯫ ꯏꯔꯩꯕꯥꯛ, ꯏꯐꯨꯔꯨꯞ, ꯂꯥꯏꯅꯤꯡ ꯃꯥꯡꯅꯕ ꯃꯤꯊꯤꯕꯣꯡ ꯃꯤꯇꯝꯕꯥꯜ ꯑꯣꯏꯔꯣꯏ꯫ ꯂꯥꯏꯅꯤꯡꯊꯧꯅ ꯈꯪꯁꯅꯨ꯫ ꯂꯥꯏꯅꯤꯡꯊꯧ ꯁꯅꯥꯃꯍꯤꯅ ꯌꯥꯏꯐꯔꯦ꯫ ꯏꯕꯨꯙꯧ ꯄꯥꯈꯪꯕꯅ ꯌꯥꯏꯐꯔꯦ꯫ ꯃꯅꯤꯄꯨꯔꯒꯤ ꯑꯄꯨꯟꯕ ꯁꯛꯇꯝꯗ ꯁꯤꯡꯅꯔꯛꯇꯨꯅ ꯆꯠꯊꯔꯛꯂꯤꯕ ꯀꯨꯀꯤꯁꯤꯡꯒꯤ ꯂꯥꯟ ꯑꯁꯤꯒꯤ ꯑꯔꯣꯏꯕ ꯋꯥꯔꯣꯏꯁꯤꯟ ꯄꯨꯔꯛꯅꯕꯒꯤꯗꯃꯛ ꯌꯦꯜꯍꯧ ꯐꯨꯔꯨꯞ ꯃꯤꯇꯩ ꯃꯤꯌꯥꯝꯒꯤ ꯃꯤꯍꯨꯠꯁꯤꯡ ꯑꯃꯠꯇ ꯑꯣꯏꯅ ꯂꯩꯕꯥꯛꯀꯤ ꯑꯃꯗꯤ ꯐꯨꯔꯨꯞꯀꯤꯗꯃꯛ ꯋꯥꯔꯦꯞ ꯂꯧꯃꯤꯟꯅꯅꯕ ꯑꯔꯥꯝꯕꯥꯏ ꯇꯦꯡꯒꯣꯜꯅ ꯉꯔꯥꯡ ꯀꯪꯂꯥꯒꯤ ꯎꯇ꯭ꯔꯥ ꯃꯃꯥꯡꯗ ꯄꯥꯡꯊꯣꯛꯈꯤꯕ ꯃꯤꯐꯝꯗ ꯆꯤꯐ ꯃꯤꯅꯤꯁꯇꯔ N Biren ꯌꯥꯎꯅ ꯃꯤꯅꯤꯁꯇꯔ ꯇꯔꯦꯠ, ꯁ꯭ꯄꯤꯀꯔ ꯑꯃ, MLA 29 ꯑꯃꯁꯨꯡ MP ꯑꯅꯤ ꯄꯨꯟꯅ ꯃꯤꯍꯨꯠ 39ꯅ ꯂꯩꯕꯥꯛ ꯑꯃꯗꯤ ꯏꯐꯨꯔꯨꯞꯀꯤꯗꯃꯛ ꯀꯠꯊꯣꯛꯀꯅꯤ ꯑꯃꯁꯨꯡ ꯂꯥꯟ ꯑꯁꯤꯒꯤ ꯋꯥꯔꯣꯏꯁꯤꯟ ꯄꯨꯔꯛꯅꯕ ꯊꯥꯡꯒꯠꯂꯛꯂꯤꯕ ꯗꯤꯃꯥꯟ ꯇꯔꯨꯛ ꯐꯪꯅꯅꯕ ꯁꯦꯟꯇꯔꯗ ꯄꯨꯟꯅ ꯇꯛꯅꯒꯅꯤ ꯍꯥꯏꯅ ꯃꯁꯥ ꯃꯁꯥꯒꯤ ꯈꯨꯌꯦꯛ ꯄꯤꯗꯨꯅ ꯊꯥꯖꯕ ꯄꯤꯈ꯭ꯔꯦ꯫ ꯆꯤꯐ ꯃꯤꯅꯤꯁꯇꯔ ꯌꯥꯎꯅ ꯌꯨꯅꯤꯌꯟ ꯃꯤꯅꯤꯁꯇꯔ ꯑꯣꯐ ꯁ꯭ꯇꯦꯠ ꯑꯃ ꯑꯃꯁꯨꯡ ꯔꯥꯖ꯭ꯌ ꯁꯚꯥꯒꯤ MP ꯑꯃꯗꯤ ꯁ꯭ꯄꯤꯀꯔ ꯌꯥꯎꯅ MLA 39ꯅ ꯄꯨꯟꯅ ꯈꯨꯌꯦꯛ ꯄꯤꯗꯨꯅ ꯊꯥꯖꯕ ꯄꯤꯈꯤꯕꯗ ꯅꯠꯇꯅ ꯏꯔꯩꯕꯥꯛ, ꯏꯐꯨꯔꯨꯞ, ꯂꯥꯏꯅꯤꯡ ꯃꯥꯡꯅꯕ ꯃꯤꯊꯤꯕꯣꯡ ꯃꯤꯇꯝꯕꯥꯜ ꯑꯣꯏꯔꯔꯣꯏ ꯍꯥꯏꯗꯨꯅ ꯐꯥꯎꯕ ꯋꯥꯁꯛꯈꯤ꯫ ꯑꯔꯥꯝꯕꯥꯏ ꯇꯦꯡꯒꯣꯜꯅ ꯉꯔꯥꯡ ꯑꯌꯨꯛ ꯄꯨꯡ 10ꯗꯒꯤ ꯍꯧꯅꯕ ꯀꯧꯈꯤꯕ ꯂꯨꯆꯤꯡꯕ ꯑꯃꯗꯤ ꯃꯤꯌꯥꯝꯒꯤ ꯃꯤꯍꯨꯠꯁꯤꯡꯒꯤ ꯃꯤꯐꯝ ꯑꯗꯨꯗ ꯁꯔꯨꯛ ꯌꯥꯅꯕꯒꯤꯗꯃꯛ MLA 36 ꯑꯃꯗꯤ MP ꯑꯅꯤ ꯀꯪꯂꯥꯗ ꯃꯇꯝ ꯆꯥꯅ ꯌꯧꯔꯛꯈꯤ꯫ ꯆꯤꯐ ꯃꯤꯅꯤꯁꯇꯔ ꯃꯁꯥꯗꯤ ꯃꯤꯐꯝ ꯄꯥꯡꯊꯣꯛꯐꯝꯗ ꯌꯧꯔꯛꯈꯤꯗꯦ, ꯑꯗꯨꯕꯨ ꯃꯍꯥꯛ ꯃꯁꯥꯒꯤ ꯈꯨꯌꯦꯛꯇꯤ ꯄꯤꯔꯛꯈꯤ ꯍꯥꯏꯔꯦ꯫ ꯃꯤꯌꯥꯝꯒꯤ ꯃꯍꯨꯠ ꯁꯤꯜꯂꯗꯨꯅ ꯑꯔꯥꯝꯕꯥꯏ ꯇꯦꯡꯒꯣꯜꯅ ꯉꯔꯥꯡꯒꯤ ꯃꯤꯐꯝꯗ ꯄꯨꯈꯠꯂꯛꯈꯤꯕ ꯗꯤꯃꯥꯟꯁꯤꯡꯗꯤ ꯃꯅꯤꯄꯨꯔꯗ NRC ꯆꯠꯅꯍꯟꯗꯨꯅ ꯏꯂꯤꯒꯦꯜ ꯏꯃꯤꯒ꯭ꯔꯦꯟꯠꯁꯤꯡ ꯍꯜꯍꯟꯈꯤꯕ, ꯀꯨꯀꯤ ꯃꯤꯂꯤꯇꯦꯟꯠꯁꯤꯡꯒ ꯇꯧꯅꯔꯤꯕ ꯁꯨ ꯂꯧꯊꯣꯛꯄ, ꯃ꯭ꯌꯥꯟꯃꯥꯔꯗꯒꯤ ꯆꯪꯁꯤꯜꯂꯛꯂꯤꯕ ꯔꯤꯐ꯭ꯌꯨꯖꯤꯁꯤꯡ ꯃꯤꯖꯣꯔꯥꯝꯗ ꯊꯝꯕꯤꯈꯤꯕ, ꯕꯣꯔꯗꯔ ꯐꯦꯟꯁꯤꯡ ꯈꯥꯕ, ꯃꯅꯤꯄꯨꯔꯗꯒꯤ ꯑꯁꯥꯝ ꯔꯥꯏꯐꯜꯁ ꯂꯧꯊꯣꯛꯈꯤꯕ ꯑꯃꯗꯤ ꯀꯨꯀꯤ ꯏꯂꯤꯒꯦꯜ ꯏꯃꯤꯒ꯭ꯔꯦꯟꯠꯁꯤꯡ ST ꯂꯤꯁꯇꯒꯤ ꯂꯧꯊꯣꯛꯄꯒꯤ ꯋꯥꯐꯝ ꯌꯥꯎꯔꯦ꯫ ꯗꯤꯃꯥꯟꯁꯤꯡ ꯑꯁꯤ ꯉꯔꯥꯡꯒꯤ ꯃꯤꯐꯝꯗ ꯄꯨꯊꯣꯛꯇꯨꯅ ꯈꯟꯅꯈꯤꯕꯒ ꯂꯣꯏꯅꯅ ꯃꯤꯐꯝ ꯑꯁꯤꯗ ꯁꯔꯨꯛ ꯌꯥꯈꯤꯕ MLA, minister, MPꯁꯤꯡꯒꯤ ꯃꯥꯏꯀꯩꯗꯒꯤꯁꯨ ꯑꯃꯠꯇ ꯑꯣꯏꯅ ꯌꯨꯅꯤꯌꯟ ꯂꯩꯉꯥꯛꯇ ꯇꯛꯅꯔꯒꯅꯤ ꯍꯥꯏꯅ ꯌꯥꯅꯈꯤ꯫ ꯉꯔꯥꯡꯒꯤ ꯃꯤꯐꯝ ꯑꯗꯨ ꯄꯨꯡ 1ꯔꯣꯝ ꯆꯠꯊꯈꯤꯕꯒ ꯂꯣꯏꯅꯅ ꯑꯌꯨꯛ ꯄꯨꯡ 11 ꯃꯤꯅꯤꯠ 9 ꯇꯥꯔꯛꯄꯗ ꯑꯔꯥꯝꯕꯥꯏ ꯇꯦꯡꯒꯣꯜꯒꯤ ꯂꯨꯆꯤꯡꯕ ꯀꯣꯔꯧꯉꯥꯟꯕ ꯈꯨꯃꯟꯁꯨ ꯀꯪꯂꯥꯒꯤ ꯅꯣꯡꯆꯨꯞ ꯊꯪꯕ ꯁꯅꯥꯊꯣꯡꯗꯒꯤ ꯊꯣꯛꯂꯛꯈꯤ꯫ ꯉꯔꯥꯡꯒꯤ ꯃꯤꯐꯝ ꯑꯗꯨꯗ ꯑꯔꯥꯝꯕꯥꯏ ꯇꯦꯡꯒꯣꯜꯒꯤ ꯌꯨꯅꯤꯠ ꯈꯨꯗꯤꯡꯃꯛꯀꯤ ꯀꯃꯥꯟꯗꯔ ꯌꯥꯎꯅ ꯄꯨꯟꯅ ꯊꯧꯃꯤ 100ꯅ ꯁꯔꯨꯛ ꯌꯥꯈꯤ꯫ ꯃꯤꯐꯝ ꯂꯣꯏꯔꯕ ꯃꯇꯨꯡꯗ ꯀꯔꯤ ꯋꯥꯔꯦꯞ ꯂꯧꯈ꯭ꯔꯕꯒꯦ ꯍꯥꯏꯕꯗꯨ ꯂꯥꯎꯊꯣꯛꯂꯝꯗꯦ ꯍꯥꯏꯗꯨꯅ ꯀꯩꯊꯦꯜ ꯐꯝꯕꯤ ꯅꯨꯄꯤꯁꯤꯡ ꯑꯃꯗꯤ ꯃꯤꯐꯝ ꯑꯁꯤꯒꯤꯗꯃꯛ ꯂꯥꯛꯅꯈꯤꯕ ꯃꯤꯌꯥꯝꯅ ꯁꯅꯥ ꯀꯣꯅꯨꯡ ꯇꯝꯅ ꯆꯠꯅꯅꯕ ꯍꯣꯠꯅꯈꯤ꯫ ꯑꯗꯨꯕꯨ ꯈ꯭ꯋꯥꯏꯔꯝꯕꯟ ꯀꯩꯊꯦꯜꯗ ꯃꯁꯤꯡ ꯌꯥꯝꯂꯕ ꯃꯤꯌꯥꯝ ꯄꯨꯜꯂꯕ ꯃꯇꯨꯡꯗ ꯃꯐꯝ ꯑꯁꯤꯗ ꯀꯣꯔꯧꯉꯥꯟꯕ ꯈꯨꯃꯟ ꯂꯥꯛꯇꯨꯅ ꯉꯔꯥꯡꯒꯤ ꯃꯤꯐꯝꯗ ꯈꯟꯅꯈꯤꯕ ꯋꯥꯐꯝꯁꯤꯡ ꯃꯤꯌꯥꯝꯗ ꯂꯥꯎꯗ ꯁ꯭ꯄꯤꯀꯔ ꯁꯤꯖꯤꯟꯅꯗꯨꯅ ꯂꯥꯎꯊꯣꯛꯈꯤ꯫ ꯃꯍꯥꯛꯅ ꯍꯥꯏ, ꯀꯨꯀꯤ MLA 10 ꯂꯩꯕꯗ ꯆꯞ ꯃꯥꯟꯅꯅ ꯃꯈꯣꯏꯒꯤ ꯃꯤꯌꯥꯝꯒ ꯊꯕꯛ ꯇꯧꯃꯤꯟꯅꯩ꯫ ꯑꯗꯨꯕꯨ ꯇꯝꯄꯥꯛꯇ ꯂꯩꯔꯤꯕ MLA ꯑꯃꯗꯤ MPꯁꯤꯡꯗꯤ ꯂꯥꯟ ꯍꯧꯕꯗꯒꯤ ꯃꯁꯛ ꯎꯗꯕ ꯌꯥꯎꯔꯦ꯫ ꯑꯗꯨꯝ ꯑꯣꯏꯅꯃꯛ, ꯉꯔꯥꯡꯒꯤ ꯃꯤꯐꯝꯗ ꯆꯤꯐ ꯃꯤꯅꯤꯁꯇꯔ ꯃꯁꯥ ꯌꯥꯎꯅ ꯃꯤꯌꯥꯝꯒꯤ ꯃꯤꯍꯨꯠ 39ꯅ ꯃꯈꯣꯏ ꯑꯃꯠꯇ ꯑꯣꯏꯅ ꯃꯤꯌꯥꯝꯅ ꯑꯃꯗꯤ ꯑꯔꯥꯝꯕꯥꯏ ꯇꯦꯡꯒꯣꯜꯅ ꯇꯥꯜꯂꯤꯕ ꯗꯤꯃꯥꯟ ꯇꯔꯨꯛ ꯑꯗꯨ ꯁꯦꯟꯇꯔꯗ ꯇꯛꯅꯔꯒꯅꯤ ꯍꯥꯏꯕꯒꯤ ꯈꯨꯌꯦꯛ ꯄꯤꯔꯦ꯫ ꯗꯤꯃꯥꯟꯁꯤꯡ ꯑꯁꯤꯒꯤ ꯃꯇꯥꯡꯗ ꯃꯈꯣꯏꯅ ꯅꯨꯃꯤꯠ 15ꯅꯤꯒꯤ ꯃꯅꯨꯡꯗ ꯑꯃꯠꯇ ꯑꯣꯏꯅ ꯇꯛꯅꯒꯅꯤ ꯍꯥꯏꯕꯒꯤ ꯋꯥꯔꯦꯞꯁꯨ ꯂꯧꯔꯦ ꯍꯥꯏꯈꯤ꯫ ꯑꯗꯨꯒ ꯍꯟꯗꯛ ꯃꯤꯅꯤꯁꯇ꯭ꯔꯤ ꯑꯣꯐ ꯍꯣꯝ ꯑꯦꯐꯤꯌꯔꯁꯇꯒꯤ ꯂꯥꯛꯄ ꯃꯤꯍꯨꯠꯁꯤꯡꯒꯁꯨ ꯏꯁꯨꯁꯤꯡ ꯑꯁꯤ ꯌꯥꯝꯅ ꯀꯨꯞꯅ ꯈꯟꯅꯔꯦ꯫ ꯃꯈꯣꯏꯒꯤ ꯃꯥꯏꯀꯩꯗꯒꯤꯁꯨ ꯁꯨ ꯍꯟꯗꯣꯛꯄꯒꯤ ꯊꯕꯛꯅ ꯍꯥꯟꯅ ꯄꯥꯏꯈꯠꯀꯅꯤ ꯍꯥꯏꯕꯒꯤ ꯊꯥꯖꯕ ꯄꯤꯔꯦ꯫ ꯃꯔꯝ ꯑꯁꯤꯅ ꯉꯔꯥꯡꯒꯤ ꯃꯤꯐꯝ ꯑꯁꯤꯅ ꯃꯔꯨꯑꯣꯏꯅ ꯆꯤꯐ ꯃꯤꯅꯤꯁꯇꯔ ꯌꯥꯎꯅ MLA, minister ꯄꯨꯝꯅꯃꯛ ꯃꯤꯌꯥꯝꯒꯤ ꯃꯈꯥꯗ ꯂꯩꯕꯅꯤ ꯍꯥꯏꯕꯗꯨ ꯎꯠꯄꯅꯤ꯫ ꯉꯁꯤꯗꯒꯤ ꯃꯤꯌꯥꯝꯒꯤ ꯏꯍꯧ ꯅꯥꯊꯩꯗꯨꯅ ꯗꯦꯜꯂꯤꯗ ꯂꯩꯊꯣꯛꯄ ꯌꯥꯔꯔꯣꯏ꯫ ꯂꯩꯕꯥꯛꯀꯤ ꯑꯣꯏꯅ ꯏꯁꯨꯁꯤꯡ ꯁꯦꯟꯇꯔꯗ ꯃꯤꯌꯥꯝꯒ ꯄꯨꯟꯅ ꯊꯦꯡꯅꯒꯅꯤ ꯍꯥꯏꯅ ꯋꯥꯔꯦꯞ ꯂꯧꯔꯕꯅꯤ꯫ ꯁꯦꯟꯇꯔꯗ ꯍꯥꯟꯅ ꯍꯥꯏꯐꯝꯗꯤ ꯊꯣꯛꯄꯅꯤ, ꯑꯗꯨꯕꯨ ꯀꯔꯤꯒꯨꯝꯕ ꯁꯦꯟꯇꯔꯅ ꯇꯥꯔꯛꯇ꯭ꯔꯒꯅ ꯇꯥꯔꯛꯇꯕꯒꯤ ꯊꯣꯛꯄ ꯃꯤꯌꯥꯝꯒ ꯄꯨꯟꯅ ꯊꯕꯛ ꯇꯧꯕ ꯇꯥꯕꯅꯤ ꯍꯥꯏꯈꯤ꯫ ꯃꯍꯥꯛꯅ ꯃꯈꯥ ꯇꯥꯅ ꯍꯥꯏ, ꯂꯩꯕꯥꯛ ꯃꯤꯌꯥꯝꯅ ꯐꯥꯎꯔꯤꯕ ꯁꯦꯟꯇꯤꯃꯦꯟ ꯑꯃꯗꯤ ꯑꯋꯥꯕ ꯃꯌꯦꯛ ꯁꯦꯡꯅ ꯁꯦꯟꯇꯔꯗ ꯈꯪꯍꯟꯐꯝ ꯊꯣꯛꯏ꯫ ꯀꯔꯤꯒꯨꯝꯕ ꯃꯁꯤꯗ ꯁꯦꯟꯇꯔꯅ ꯇꯥꯔꯛꯇ꯭ꯔꯕꯗꯤ ꯃꯤꯌꯥꯝꯒ ꯂꯣꯏꯅꯅ ꯈꯣꯡꯖꯪ ꯆꯪꯁꯤꯜꯂꯒꯅꯤ꯫ ꯃꯤꯌꯥꯝꯅ ꯍꯥꯏꯕꯗ ꯃꯈꯣꯏ ꯆꯠꯀꯅꯤ ꯍꯥꯏꯅ ꯋꯥꯔꯦꯞꯅꯈ꯭ꯔꯕꯅꯤ꯫ ꯑꯩꯈꯣꯏꯗꯤ ꯏꯔꯩꯕꯥꯛ ꯏꯐꯨꯔꯨꯞ ꯀꯟꯗꯕ ꯌꯥꯗꯕꯅꯤꯅ ꯑꯃ ꯅꯠꯇ꯭ꯔꯒ ꯑꯃ ꯇꯧꯕ ꯇꯥꯕꯅꯤ꯫ ꯈꯨꯠꯂꯥꯏ ꯄꯥꯏꯒꯦꯔꯥ ꯄꯥꯏꯔꯣꯏꯔꯥ, ꯉꯔꯥꯡꯒꯤ ꯋꯥꯔꯦꯞ ꯑꯁꯤ ꯃꯤꯌꯥꯝꯒꯤ ꯃꯤꯍꯨꯠꯁꯤꯡꯅ ꯀꯪꯂꯥ ꯎꯇ꯭ꯔꯥꯗ ꯂꯥꯏꯅꯤꯡꯊꯧ ꯁꯅꯥꯃꯍꯤ ꯑꯃꯗꯤ ꯏꯕꯨꯙꯧ ꯄꯥꯈꯪꯕ ꯄꯟꯗꯨꯅ ꯂꯩꯕꯥꯛ ꯑꯃꯗꯤ ꯏꯐꯨꯔꯨꯞꯀꯤꯗꯃꯛ ꯀꯠꯊꯣꯛꯀꯅꯤ ꯍꯥꯏꯅ ꯋꯥꯁꯛꯈ꯭ꯔꯕꯅꯤ꯫ ꯀꯔꯤꯒꯨꯝꯕ ꯀꯠꯊꯣꯛꯇ꯭ꯔꯕꯗꯤ ꯃꯈꯣꯏ ꯆꯩꯊꯦꯡ ꯐꯪꯕ ꯑꯣꯏꯔꯁꯅꯨ ꯍꯥꯏꯈꯤ꯫ ꯆꯍꯤ 3000 ꯍꯦꯟꯕꯒꯤ ꯂꯩꯖꯔꯛꯂꯤꯕ ꯌꯦꯜꯍꯧ ꯐꯨꯔꯨꯞ ꯃꯤꯇꯩꯒꯤ ꯄꯨꯋꯥꯔꯤꯒꯤ ꯂꯩꯃꯥꯏ ꯁꯅꯥꯒꯤ ꯃꯌꯦꯛꯅ ꯏꯕ ꯑꯅꯧꯕ ꯂꯥꯇꯝ ꯑꯃ ꯑꯣꯏꯍꯧꯔꯒꯗꯕ ꯉꯔꯥꯡꯒꯤ ꯃꯤꯐꯝ ꯑꯁꯤꯒꯤ ꯃꯅꯨꯡꯗ ꯃꯤꯌꯥꯝꯒꯤ ꯃꯍꯨꯠ ꯁꯤꯟꯗꯨꯅ ꯃꯤꯐꯝ ꯀꯧꯔꯤꯕꯁꯤꯡꯒꯤ ꯃꯥꯏꯀꯩꯗꯒꯤ ꯁꯔꯨꯛ ꯌꯥꯈꯤꯕ ꯃꯤꯍꯨꯠ MLA ꯑꯍꯨꯝꯅ ꯉꯥꯡ ꯁꯛꯂꯛꯄ ꯑꯃꯁꯨꯡ ꯇꯧꯊꯣꯔꯛꯄ ꯐꯖꯗꯕ ꯃꯇꯧꯗ ꯃꯁꯥ ꯁꯣꯛꯅ ꯋꯥꯈꯜ ꯇꯥꯃꯤꯟꯅꯈꯤ ꯍꯥꯏꯕꯒꯤ ꯋꯥꯐꯝ ꯁꯣꯁꯤꯌꯦꯜ ꯃꯤꯗꯤꯌꯥꯗ ꯚꯥꯏꯔꯦꯜ ꯑꯣꯏꯔꯛꯈꯤ꯫ ꯄꯥꯎ ꯑꯁꯤꯅ ꯍꯥꯏꯕꯗ, ꯂꯩꯉꯥꯛꯀꯤ ꯃꯤꯅꯤꯁꯇꯔ ꯑꯣꯏꯔꯤꯕ ꯑꯃꯅ ꯃꯤꯐꯝ ꯁꯤꯜꯂꯤꯕ ꯀꯥꯡꯕꯨꯗ ꯑꯉꯝꯕ ꯃꯇꯦꯡ ꯄꯥꯡꯅꯤꯡꯕꯒꯤ ꯑꯄꯥꯝꯕ ꯐꯣꯡꯗꯣꯔꯛꯄꯗ, ꯑꯣꯄꯣꯖꯤꯁꯟ MLA ꯑꯃꯅ ꯋꯥꯄꯥꯡ ꯁꯜꯂꯨꯕ ꯌꯥꯎꯅ ꯔꯨꯂꯤꯡꯒꯤ MLA ꯑꯅꯤꯒꯤ ꯃꯇꯧ ꯑꯃꯁꯨꯡ ꯋꯥꯉꯥꯡꯗꯒꯤ ꯊꯧꯗꯣꯛ ꯑꯁꯤ ꯊꯣꯛꯈꯤꯕꯅꯤ ꯍꯥꯏꯔꯦ꯫ ꯑꯗꯨꯝ ꯑꯣꯏꯅꯃꯛ, ꯉꯔꯥꯡꯒꯤ ꯀꯪꯂꯥ ꯃꯤꯐꯝ ꯑꯁꯤꯒꯤ ꯃꯥꯡꯑꯣꯏꯅꯅ ꯉꯍꯥꯟ ꯑꯍꯤꯡ ꯅꯣꯡꯌꯥꯏ ꯆꯕꯨꯛꯇꯒꯤ ꯍꯧꯔꯗꯨꯅ ꯇꯣꯉꯥꯟ ꯇꯣꯉꯥꯟꯕ ꯃꯐꯝꯁꯤꯡꯗ ꯂꯩꯕ ꯑꯔꯥꯝꯕꯥꯏ ꯇꯦꯡꯒꯣꯜꯒꯤ ꯌꯨꯅꯤꯠꯁꯤꯡꯒꯤ ꯃꯁꯤꯡ ꯌꯥꯝꯂꯕ ꯊꯧꯃꯤꯁꯤꯡ ꯒꯥꯔꯤ ꯀꯌꯥꯗ ꯃꯊꯪ ꯃꯊꯪ ꯇꯣꯡꯗꯨꯅ ꯃꯤꯐꯝ ꯄꯥꯡꯊꯣꯛꯐꯝ ꯏꯝꯐꯥꯜ ꯃꯌꯣꯜ ꯇꯝꯅ ꯂꯥꯛꯅꯕ ꯍꯧꯈꯤ꯫ ꯑꯍꯤꯡꯒꯤ ꯃꯇꯝ ꯑꯣꯏꯔꯕꯁꯨ ꯃꯐꯝ ꯀꯌꯥꯗ ꯃꯈꯣꯏꯕꯨ ꯃꯩꯔꯥ ꯄꯥꯏꯕꯤ ꯑꯃꯁꯨꯡ ꯃꯤꯌꯥꯝꯅ "ꯑꯔꯥꯝꯕꯥꯏ ꯇꯦꯡꯒꯣꯜꯅ ꯌꯥꯏꯐꯔꯦ, ꯃꯅꯤꯄꯨꯔ ꯏꯃꯥꯅ ꯌꯥꯏꯐꯔꯦ" ꯍꯥꯏꯕ ꯈꯣꯜꯂꯥꯎꯁꯤꯡ ꯂꯥꯎꯔꯗꯨꯅ ꯄꯨꯛꯅꯤꯡ ꯊꯧꯒꯠꯇꯨꯅ ꯊꯧꯖꯥꯜ ꯄꯤꯅꯔꯛꯈꯤ꯫ ꯂꯝꯕꯤ ꯑꯄꯤꯛꯄ ꯑꯃꯁꯨꯡ ꯑꯆꯧꯕ ꯊꯤꯗꯅ ꯂꯝꯂꯣꯡ ꯑꯍꯨꯝ ꯐꯥꯡꯕ ꯃꯐꯝ ꯀꯌꯥꯗ ꯇꯤꯟꯃꯨ ꯂꯥꯏꯃꯨ ꯐꯠꯇꯕ ꯇꯥꯟꯊꯣꯛꯇꯨꯅ ꯉꯔꯥꯡꯒꯤ ꯃꯤꯐꯝ ꯃꯥꯏ ꯄꯥꯛꯅꯕ ꯊꯧꯅꯤꯔꯝꯕ ꯀꯌꯥꯁꯨ ꯊꯦꯡꯅꯈꯤ꯫ ꯄꯨꯝꯅꯃꯛ ꯑꯁꯤꯒꯤ ꯃꯊꯛꯇ ꯑꯔꯥꯝꯕꯥꯏ ꯇꯦꯡꯒꯣꯜꯒꯤ ꯊꯧꯃꯤꯁꯤꯡꯅ ꯂꯥꯛꯀꯗꯕ ꯃꯥꯏꯀꯩ ꯀꯌꯥꯒꯤ ꯂꯝꯕꯤꯗ ꯃꯤꯌꯥꯝꯅ ꯁꯅꯥꯕꯨꯜꯗ ꯏꯁꯤꯡ ꯄꯤꯛ ꯊꯟꯅ ꯍꯥꯞꯂꯒ, ꯐꯧꯅꯆꯤꯡꯕ ꯆꯣꯟꯅ ꯍꯥꯞꯂꯒ, ꯂꯤꯈꯥꯏ ꯂꯥꯏꯇꯪꯅꯆꯤꯡꯕ ꯄꯨꯊꯣꯛꯇꯨꯅ ꯁꯂꯥꯏ ꯇꯔꯦꯠꯀꯤ ꯐꯤꯔꯥꯜ ꯌꯨꯡꯗꯨꯅ ꯌꯥꯏꯐ ꯊꯧꯖꯥꯜ ꯄꯤꯅꯔꯛꯈꯤ꯫ ꯃꯤꯐꯝ ꯍꯧꯔꯝꯗꯥꯏ ꯃꯃꯥꯡꯗ ꯏꯝꯐꯥꯜ ꯃꯌꯣꯜꯒꯤ ꯃꯐꯝ ꯑꯌꯥꯝꯕꯗ ꯇꯤꯟꯈꯤꯕ ꯌꯥꯝꯂꯕ ꯑꯔꯥꯝꯕꯥꯏ ꯇꯦꯡꯒꯣꯜꯒꯤ ꯊꯧꯃꯤꯁꯤꯡꯕꯨ ꯊꯠꯇꯨꯅ ꯀꯪꯂꯥ ꯃꯅꯨꯡꯗ ꯄꯨꯂꯞ ꯆꯪꯍꯟꯗꯅꯕꯒꯤꯗꯃꯛ ꯑꯁꯥꯝ ꯔꯥꯏꯐꯜꯁ ꯌꯥꯎꯅ ꯁ꯭ꯇꯦꯠ ꯐꯣꯔꯁꯅ ꯑꯀꯟꯕ ꯆꯦꯛꯁꯤꯟ ꯊꯧꯔꯥꯡꯁꯤꯡ ꯂꯧꯈꯠꯈꯤ꯫ ꯉꯔꯥꯡꯒꯤ ꯑꯣꯏꯅ ꯏꯝꯐꯥꯜ ꯏꯁ, ꯏꯝꯐꯥꯜ ꯋꯦꯁ ꯑꯃꯁꯨꯡ ꯕꯤꯁꯅꯨꯄꯨꯔꯅꯆꯤꯡꯕ ꯗꯤꯁꯇ꯭ꯔꯤꯛꯁꯤꯡꯗ ꯀꯥꯔꯐ꯭ꯌꯨꯒꯤ ꯑꯊꯤꯡꯕ ꯀꯣꯝꯊꯣꯛꯄꯒꯤ ꯆꯦꯔꯣꯜꯁꯤꯡ ꯗꯤꯁꯇ꯭ꯔꯤꯛ ꯃꯦꯖꯤꯁꯇ꯭ꯔꯦꯠꯁꯤꯡꯗ ꯊꯣꯔꯛꯇꯕꯗꯒꯤ ꯀꯥꯔꯐ꯭ꯌꯨ ꯃꯈꯥ ꯆꯠꯊꯔꯕꯁꯨ ꯏꯝꯐꯥꯜ ꯃꯌꯣꯜꯗ ꯌꯥꯝꯂꯕ ꯑꯔꯥꯝꯕꯥꯏ ꯇꯦꯡꯒꯣꯜꯒꯤ ꯊꯧꯃꯤꯁꯤꯡ ꯑꯃꯁꯨꯡ ꯃꯈꯣꯏꯗ ꯊꯧꯖꯥꯜꯒꯤ ꯏꯅꯣꯠ ꯍꯥꯞꯈꯤꯕ ꯃꯤꯌꯥꯝꯅ ꯄꯤꯛ ꯊꯟꯅ ꯊꯣꯔꯛꯇꯨꯅ ꯄꯨꯝꯅꯤꯜ ꯅꯤꯟꯈꯤ꯫ ꯀꯝꯕꯥꯏꯟ ꯐꯣꯔꯁꯅ ꯀꯪꯂꯥꯒꯤ ꯑꯀꯣꯏꯕꯗ ꯂꯩꯔꯤꯕ ꯃꯤꯅꯨꯊꯣꯡ, ꯁꯟꯖꯦꯟꯊꯣꯡ, ꯈꯨꯌꯥꯊꯣꯡ ꯑꯃꯁꯨꯡ ꯀꯩꯁꯥꯝꯄꯥꯠꯅꯆꯤꯡꯕ ꯃꯐꯝꯗ ꯕꯦꯔꯤꯀꯦꯗ ꯈꯥꯖꯤꯟꯕ ꯌꯥꯎꯅ ꯇꯤꯡꯈꯪ ꯇꯔꯥ ꯇꯤꯡꯗꯨꯅ ꯑꯀꯟꯕ ꯃꯑꯣꯡꯗ ꯉꯥꯛ ꯁꯦꯟꯈꯤ꯫ ꯃꯍꯧꯁꯥꯒꯨꯝꯅ ꯂꯅꯥꯏ ꯃꯤꯑꯣꯏꯁꯤꯡ ꯀꯪꯂꯥ ꯃꯥꯏꯀꯩ ꯇꯝꯅ ꯆꯪꯁꯤꯜꯂꯛꯄꯗ ꯑꯊꯤꯡꯕ ꯄꯤꯈꯤ꯫ ꯃꯤꯐꯝ ꯂꯣꯏꯔꯕ ꯃꯇꯨꯡꯗ ꯑꯔꯥꯝꯕꯥꯏ ꯇꯦꯡꯒꯣꯜꯒꯤ ꯌꯨꯅꯤꯠꯁꯤꯡꯒꯤ ꯊꯧꯃꯤꯁꯤꯡꯅ ꯃꯥꯒꯤ ꯃꯥꯒꯤ ꯂꯩꯐꯝꯗ ꯍꯜꯂꯛꯄꯗꯁꯨ ꯂꯝꯕꯤꯒꯤ ꯅꯥꯀꯜꯗ ꯅꯨꯄꯤꯁꯤꯡ ꯌꯥꯎꯅ ꯃꯤꯌꯥꯝ ꯊꯣꯔꯛꯇꯨꯅ ꯇꯔꯥꯝꯅ ꯑꯣꯛꯈꯤ꯫